ꯆꯦꯔꯤꯁꯦ ꯀꯩ ꯂꯝꯒꯤ ꯆꯦꯔꯤ ꯑꯣꯏꯗꯣꯏꯅꯣ, ꯕꯤꯀꯦ? ꯁꯤ ꯏꯝꯄꯣꯔꯇꯦꯠ ꯆꯦꯔꯤꯗꯤ ꯑꯣꯏꯕ꯫ ꯍꯥꯎꯋꯦ, ꯍꯥꯎꯋꯦ꯫ ꯍꯥꯎꯕꯅꯦ꯫ ꯁꯥꯏꯖꯁꯦ꯫ Come on. ꯑꯁ, very nice. Wow. ꯑꯗꯣ ꯕ꯭ꯔꯗꯔ, ꯁꯤꯒꯤ ꯀꯩꯅꯣ ꯃꯌꯥꯝꯁꯦ, ꯁꯥꯏꯠ ꯗꯤꯁꯦꯁ ꯃꯌꯥꯝꯁꯦ ꯑꯗꯨꯝ ꯑꯣꯟ ꯗꯤꯃꯥꯟ ꯍꯥꯞꯀꯗ꯭ꯔꯣ ꯅꯠꯇ꯭ꯔꯒ ꯑꯦꯛꯁꯇ꯭ꯔꯥ? ꯑꯣꯀꯦ꯫ Main actor, Mr. Gugun Kipgen is here. ꯍꯦꯟꯇꯥꯛꯇ ꯂꯥꯛꯑꯝꯕꯅꯦ, four ꯑꯦ ꯆꯦꯟꯖ ꯍꯥꯏꯇꯥꯔꯦ꯫ ꯑꯗꯣ ꯆꯥꯛꯂꯨꯛ ꯂꯧꯕꯅꯦ ꯁꯤꯗ ꯑꯩꯈꯣꯏ ꯆꯟꯅꯕ ꯀꯩꯅꯣ ꯄꯨꯊꯣꯔꯛꯑꯦ꯫ ꯀꯔꯤ, ꯑꯩꯈꯣꯏꯒꯤ ꯂꯥ ꯄꯨꯊꯣꯔꯛꯑꯦ꯫ ꯂꯥꯁꯦ ꯆꯥꯛ ꯎꯞꯁꯟꯗꯣꯏꯔꯥ? ꯎꯞꯁꯟꯕꯤꯔꯣ꯫ Come on. ꯑꯁ, very nice. Wow. ꯁꯤꯅ ꯕ꯭ꯔꯗꯔ, ꯑꯩ ꯈ꯭ꯋꯥꯏ ꯄꯥꯝꯕꯅꯦ ꯁꯤ꯫ ꯈꯤꯇꯪ ꯃꯍꯤꯁꯦ ꯈꯤꯇꯪ ꯌꯥꯝꯍꯟꯕꯤꯔꯝꯃꯣ꯫ ꯖꯤꯡ ꯖꯤꯡ ꯂꯥꯎꯕꯤ꯫ ꯁꯔꯚꯤꯡꯒꯤ ꯎ ꯃꯣꯔꯣꯛ ꯃꯦꯠꯄ ꯋꯥꯠꯂꯁꯨ ꯑꯗꯨꯝ ꯍꯥꯞꯄꯅꯤꯀꯣ꯫ ꯑꯣꯀꯦ꯫ ꯀꯥꯡꯃꯦꯠ꯫ ꯀꯥꯡꯃꯦꯠ ꯑꯣꯏꯗꯣꯏꯅꯤꯀꯣ? ꯃꯣꯔꯣꯛꯁꯨ ꯃꯦꯠꯂꯦ, ꯀꯥꯡꯃꯦꯠꯁꯨ ꯍꯥꯞꯄꯦ꯫ ꯑꯁ, ꯁꯤꯅ ꯑꯩꯈꯣꯏ ꯄꯤꯀꯜ꯫ ꯁꯤ ꯀꯔꯤ ꯃꯦꯠꯄꯕ? ꯉꯥꯔꯤ ꯃꯦꯠꯄ ꯑꯣꯏꯗꯣꯏꯅꯤ, ꯁꯥꯔ꯫ ꯀꯩꯅꯣꯒ, ꯃꯣꯔꯣꯛꯀ꯫ ꯃꯣꯔꯣꯛꯀꯤ ꯂꯥꯏꯟꯑꯞꯁꯦ ꯌꯥꯝꯈ꯭ꯔꯦꯗ꯫ 1, 2, 3, 4, 5꯫ Brother, yes. ꯀꯩꯀꯩ ꯄꯣꯠ ꯄꯨꯔꯛꯏꯅꯣ? ꯁꯥꯔ, ꯁꯤꯅ ꯀꯥꯡꯒꯧꯀꯣ꯫ ꯀꯥꯡꯒꯧ ꯄ꯭ꯔꯣ ꯃꯦꯛꯁ꯫ ꯑꯣꯀꯦ꯫ ꯁꯥꯔ, ꯁꯤꯅ ꯀꯣꯕꯤ ꯁꯥꯛ ꯑꯣꯏꯗꯣꯏꯅꯤꯀꯣ꯫ ꯀꯣꯕꯤ ꯁꯥꯛꯁꯦ꯫ ꯑꯣꯀꯦ꯫ ꯁꯤꯗꯤ ꯁꯥꯎꯠ ꯏꯟꯗꯤꯌꯟ ꯁ꯭ꯇꯥꯏꯜ ꯃꯥꯜꯂꯛꯇꯣꯔꯦꯍꯦ꯫ ꯁꯥꯔ, ꯁꯤꯅ ꯍꯋꯥꯏ ꯊꯣꯡꯕꯗꯣ ꯑꯣꯏꯗꯣꯏꯅꯤꯀꯣ꯫ ꯑꯣ, ꯍꯋꯥꯏ ꯊꯣꯡꯕꯁꯦ ꯁꯨꯃꯥꯏꯅ ꯊꯥꯗꯕꯤꯔꯥ? ꯑꯣꯀꯦ꯫ ꯄꯥꯐꯣꯔ꯫ ꯁꯥꯔ, ꯏꯔꯣꯝꯕꯀꯣ꯫ ꯏꯔꯣꯝꯕ꯫ ꯁꯤꯅ ꯀꯩꯅꯣ, ꯑꯩꯈꯣꯏꯒꯤ ꯑꯉꯥꯟꯕ꯫ ꯍꯣꯏ, ꯑꯉꯥꯟꯕ ꯆꯝꯐꯨꯠ ꯑꯗꯨꯃꯥꯏꯅ ꯍꯥꯏꯔꯨꯔꯦꯀꯣ꯫ ꯁꯥꯔ, ꯁꯤꯡꯖꯨꯀꯣ꯫ ꯁꯤꯡꯖꯨ ꯄ꯭ꯔꯣ ꯃꯦꯛꯁ꯫ ꯑꯣꯀꯦ꯫ ꯁꯥꯔ, ꯁꯤꯅ ꯁꯥꯔ, ꯆꯤꯀꯟ꯫ ꯆꯤꯀꯟ ꯑꯣꯏꯅ ꯂꯧꯔꯦꯀꯣ꯫ ꯑꯣꯀꯦ꯫ ꯁꯤꯅ ꯂꯥꯏꯟꯑꯞꯁꯦ ꯁꯤꯔꯥ, ꯗꯗꯥ? ꯁꯤꯔꯥ ꯂꯥꯏꯟꯑꯞꯁꯦ? ꯑꯣꯀꯦ꯫ ꯑꯗꯣ ꯕ꯭ꯔꯗꯔ, ꯁꯤꯒꯤ ꯀꯩꯅꯣ ꯃꯌꯥꯝꯁꯦ, ꯁꯥꯏꯠ ꯗꯤꯁꯦꯁ ꯃꯌꯥꯝꯁꯦ ꯑꯗꯨꯝ ꯑꯣꯟ ꯗꯤꯃꯥꯟ ꯍꯥꯞꯀꯗ꯭ꯔꯣ ꯅꯠꯇ꯭ꯔꯒ ꯑꯦꯛꯁꯇ꯭ꯔꯥ? ꯑꯣꯀꯦ꯫ ꯑꯟꯂꯤꯃꯤꯇꯦꯗ ꯑꯣꯏꯗꯣꯏꯅꯦꯕ꯫ ꯀꯔꯝꯕꯅꯣ ꯑꯟꯂꯤꯃꯤꯇꯦꯗ ꯑꯣꯏꯔꯣꯏꯗꯣꯏꯁꯦ? ꯑꯗꯨꯝ ꯁꯤ ꯕ꯭ꯔꯣꯁ ꯑꯣꯏꯗꯣꯏꯅꯦꯕ, ꯁꯥꯔ꯫ ꯁꯥꯔꯒꯤ ꯉꯁꯥꯏꯒꯤ ꯀꯔꯤꯁꯦ, ꯁꯤꯁꯤꯅ ꯑꯦꯛꯁꯇ꯭ꯔꯥ ꯂꯧꯕ꯫ ꯑꯦꯛꯁꯇ꯭ꯔꯥ ꯑꯣꯏꯗ꯫ ꯑꯇꯩꯁꯤꯗꯤ ꯑꯟꯂꯤꯃꯤꯇꯦꯠ ꯆꯥꯅꯤꯡꯕ ꯆꯥꯏꯌꯦꯕꯀꯣ꯫ ꯅꯪ ꯄꯩꯁꯥ ꯃꯥꯡ ꯇꯣꯛꯀꯅꯤꯀꯣ꯫ ꯑꯗꯨꯗꯤ ꯍꯧꯔꯁꯤꯀꯣ ꯃꯌꯥꯝ꯫ ꯁꯤ ꯂꯩꯔꯦ꯫ ꯁꯤꯁꯦ ꯃꯣꯏ ꯀꯩꯅꯣ ꯂꯥꯛꯑꯦ, ꯄꯣꯠ ꯂꯥꯛꯑꯦ꯫ ꯑꯩ ꯁꯤꯁꯦ ꯏꯟꯁꯇꯥꯒ꯭ꯔꯥꯝꯗ ꯎꯈꯤꯕꯅꯦ ꯁꯤꯁꯦ꯫ ꯃꯣꯏꯁꯦ ꯍꯥꯎꯗꯣꯏ ꯌꯥꯝ ꯃꯥꯟꯕ꯫ ꯀꯔꯤꯕ, ꯃꯨꯟ ꯁꯟꯔꯥꯏꯁ ꯍꯥꯏꯕ꯭ꯔꯥ? ꯇ꯭ꯔꯣꯄꯤꯀꯦꯜ ꯁꯟꯔꯥꯏꯁ ꯍꯥꯏ, ꯕ꯭ꯔꯗꯔꯁꯤꯅ ꯁꯦꯝꯕꯅꯦ꯫ ꯍꯥꯎꯇ꯭ꯔꯗꯤ ꯑꯩ ꯌꯥꯅꯕꯤꯗꯣꯀꯣ꯫ ꯌꯥꯏ, ꯌꯥꯏ, ꯌꯥꯏ꯫ ꯌꯦꯁ, ꯌꯥꯝ ꯍꯥꯎꯗꯣꯏ ꯃꯥꯜꯂꯦ ꯃꯁꯤ꯫ ꯐ꯭ꯔꯥꯏ ꯃꯥꯏꯁꯦ ꯌꯥꯝꯅ ꯐꯖꯩꯀꯣ꯫ ꯚꯦꯔꯤ ꯒꯨꯗ ꯂꯨꯀꯤꯡ ꯍꯥꯏꯇꯥꯔꯦ꯫ ꯇꯨ ꯒꯨꯗ꯫ ꯑꯣ꯫ ꯁꯤꯁꯦ ꯁꯨꯝ ꯈꯤꯇꯪ ꯖꯒꯥ ꯆꯤꯟꯒꯅꯦꯕꯀꯣ꯫ ꯀꯩꯝ ꯀꯥꯏꯗꯦ, ꯑꯗꯨꯝ ꯊꯝꯃꯣ, ꯑꯩ ꯂꯣꯏ ꯆꯥꯊꯣꯛꯇꯣꯏꯅꯦ꯫ ꯌꯥꯏ, ꯌꯥꯏ, ꯆꯥꯔꯣ, ꯆꯥꯔꯣ꯫ ꯏꯅꯤꯅꯦ ꯆꯥꯅꯤꯡꯅ ꯂꯥꯛꯏꯁꯦ꯫ ꯎꯇꯤ ꯈꯤꯇ ꯄꯨꯔꯛꯑꯣꯀꯣ꯫ ꯑꯗꯨꯒ ꯎꯇꯤ ꯌꯥꯎꯔꯁꯦ, ꯑꯗꯨꯒ ꯎꯇꯤꯁꯦ ꯍꯥꯎꯅꯦ꯫ Let's try one by one. ꯃꯥꯟ ꯍꯧꯁꯤꯒꯦ꯫ ꯑꯆꯝꯕ ꯍꯋꯥꯏꯗꯩ ꯍꯧꯔꯁꯤꯀꯣ, ꯑꯩꯈꯣꯏꯒꯤ ꯇꯤꯄꯤꯀꯦꯜ ꯑꯩꯈꯣꯏꯒꯤ ꯀꯩꯅꯣ ꯆꯥꯕꯗꯣ, ꯎꯁꯣꯞꯇ ꯆꯥꯕꯒꯤ ꯃꯑꯣꯡꯗ ꯍꯥꯏꯔꯦ꯫ ꯎꯁꯣꯞ ꯍꯥꯏꯔꯒ ꯆꯥꯛꯍꯧ ꯍꯥꯏꯔꯦ꯫ ꯃꯥꯏꯁꯦ ꯕꯥꯁꯃꯇꯤ ꯃꯥꯜꯂꯦ꯫ ꯆꯦꯡꯁꯦꯀꯣ꯫ ꯁꯤ ꯍꯥꯎꯕ꯭ꯔꯥ ꯌꯦꯡꯉꯁꯤ꯫ Let's ꯁꯤ꯫ ꯑꯍꯥꯟꯕ ꯆꯥꯛꯈꯨꯝꯁꯦ ꯄ꯭ꯔꯖꯥ ꯃꯌꯥꯝ ꯇꯧꯕꯤꯔꯣꯀꯣ꯫ Come on, let's do. Okay. ꯍꯥꯎꯋꯦ, ꯍꯥꯎꯋꯦ꯫ ꯁꯤꯝꯄꯜ꯫ ꯁꯤꯡꯖꯨꯁꯤꯃꯒ꯫ ꯁꯤꯡꯖꯨꯁꯦ꯫ ꯊꯨꯝ ꯈꯤꯇꯪ ꯋꯥꯠꯂꯦ꯫ ꯁꯤꯒꯤ ꯃꯣꯔꯣꯛ ꯃꯦꯠꯄꯁꯦ ꯌꯥꯝ ꯍꯥꯎꯋꯦ꯫ ꯃꯣꯔꯣꯛ ꯃꯦꯠꯄ ꯄꯦꯁ ꯍꯥꯏꯇꯥꯔꯦꯀꯣ, ꯀꯩꯅꯣꯒ, ꯑꯩꯈꯣꯏꯒꯤ ꯉꯥꯔꯤꯒ꯫ ꯊꯤ ꯍꯥꯎ ꯂꯩꯔꯝꯃꯦꯁꯦ꯫ ꯚꯦꯔꯤ ꯒꯨꯗ꯫ ꯎꯇꯤꯁꯨ ꯂꯥꯛꯑꯦ꯫ ꯎꯇꯤ ꯈꯔ ꯀꯣ꯫ ꯁꯤ ꯇ꯭ꯔꯥꯏ ꯇꯧꯔꯁꯦ꯫ Let's try ꯎꯇꯤ꯫ ꯎꯇꯤ ꯍꯥꯎꯔꯅꯤ꯫ ꯍꯥꯎꯔꯅꯤ꯫ ꯎꯇꯤꯒ ꯁꯤ ꯃꯌꯥꯝꯁꯦ ꯌꯥꯝ ꯆꯥꯟꯅꯔꯅꯦꯕꯀꯣ꯫ ꯌꯦꯡꯉꯁꯦ꯫ ꯕꯤꯐꯣꯔ ꯑꯦꯟ ꯑꯥꯐꯇꯔ ꯌꯦꯡꯕꯤꯔꯣ꯫ ꯁꯦ ꯉꯁꯥꯏꯒꯤ ꯆꯥꯛꯂꯨꯛꯇꯣ꯫ ꯎꯇꯤꯁꯤꯃꯗꯤ ꯂꯦꯝꯃꯦꯀꯣ꯫ ꯌꯥꯝ ꯆꯥꯝꯗ꯭ꯔꯦ꯫ ꯌꯥꯝ ꯊꯤꯛ ꯑꯣꯏꯔꯦ, ꯍꯦꯚꯤ ꯍꯥꯏꯇꯥꯔꯦ꯫ ꯁꯤ ꯌꯦꯟꯁꯤꯅ ꯊꯥꯎꯗꯣ, ꯃꯍꯤꯗꯣ ꯌꯥꯝ ꯇꯣꯠꯇ꯭ꯔꯦꯀꯣ꯫ ꯑꯇꯩꯗꯤ ꯂꯣꯏ ꯂꯣꯏꯁꯜꯂꯦ꯫ ꯄꯨꯡ ꯍꯥꯡ꯫ ꯑꯣꯜ ꯒꯣꯟ꯫ ꯁꯤꯃ ꯈꯤꯇꯪ ꯂꯩ, ꯁꯤ ꯊꯛꯑꯅꯤ꯫ ꯑꯗꯨꯅ ꯂꯣꯏꯁꯤꯜꯂꯅꯤ꯫ ꯁꯤ ꯃꯉꯥꯏ꯫ ꯇꯥꯔꯠꯇꯨꯅꯦ ꯉꯁꯥꯏ ꯂꯥꯏꯞꯇ ꯆꯥꯈꯤꯕꯗꯣ꯫ ꯆꯦꯔꯤ ꯑꯃ ꯌꯥꯎꯔꯦ꯫ ꯁꯤ ꯆꯦꯔꯤꯁꯦ ꯀꯩ ꯂꯝꯒꯤ ꯆꯦꯔꯤ ꯑꯣꯏꯗꯣꯏꯅꯣ, ꯅꯤꯀꯦꯁ? ꯁꯤ ꯏꯝꯄꯣꯔꯇꯦꯠ ꯆꯦꯔꯤꯗꯤ ꯑꯣꯏꯕ꯫ ꯍꯥꯎꯋꯦ, ꯍꯥꯎꯋꯦ꯫ ꯍꯥꯎꯕꯅꯦ꯫ ꯁꯥꯏꯖꯁꯦ ꯍꯥꯎꯋꯦ, ꯑꯗꯨꯒ ꯁꯤꯁꯤꯒ ꯃꯥꯒꯤ ꯀꯩꯅꯣꯒ, ꯀꯔꯤ ꯍꯥꯏꯇꯥꯔꯦ, ꯆꯣꯀ꯭ꯂꯦꯠ ꯈꯔꯒ ꯍꯥꯞꯄꯦꯀꯣ, ꯋꯥꯏꯠ ꯆꯣꯀ꯭ꯂꯦꯠ ꯑꯗꯨꯗ꯫ ꯆꯣꯀ꯭ꯂꯦꯠ ꯒꯅꯥꯁ꯫ ꯀꯔꯤꯕ? ꯋꯥꯏꯠ ꯆꯣꯀ꯭ꯂꯦꯠ ꯒꯅꯥꯁ꯫ ꯋꯥꯏꯠ ꯆꯣꯀ꯭ꯂꯦꯠ ꯒꯅꯥꯁ꯫ ꯒꯅꯥꯁ ꯍꯥꯏꯕ? ꯈꯪꯗ꯭ꯔꯦꯗ ꯑꯩ꯫ ꯑꯩꯈꯣꯏ ꯀꯦꯛ ꯃꯊꯛꯇꯒ ꯍꯩꯕ꯫ ꯆꯥꯏꯕꯤꯗꯣ? ꯗꯣꯅꯠꯇꯒ ꯇꯩꯕꯁꯤꯡꯗꯣ꯫ ꯑꯣ꯫ ꯒ꯭ꯂꯦꯖ ꯑꯗꯨꯒꯤ ꯆꯣꯀ꯭ꯂꯦꯠ꯫ ꯑꯗꯨꯅꯤꯅꯦ꯫ ꯒ꯭ꯂꯦꯖꯤꯡ꯫ ꯒ꯭ꯂꯦꯖ ꯇꯧꯕ꯫ ꯒ꯭ꯂꯦꯖ ꯀꯧꯋꯦ꯫ ꯑꯩꯈꯣꯏꯁꯨ ꯀꯩꯅꯣꯗ, ꯑꯣꯇꯣꯃꯣꯇꯤꯞꯇ ꯀꯩ ꯒ꯭ꯂꯥꯁ ꯒ꯭ꯂꯦꯖꯤꯡ ꯀꯧꯋꯦ, ꯒ꯭ꯂꯥꯁ ꯅꯞꯄꯗꯣ꯫ ꯒ꯭ꯂꯦꯖꯤꯡ ꯀꯧꯋꯦ ꯑꯗꯣ꯫ ꯑꯣꯀꯦ, ꯑꯗꯨꯅꯦ ꯃꯌꯥꯝ, ꯑꯩ ꯆꯥꯈ꯭ꯔꯕꯅꯤꯀꯣ ꯁꯤꯁꯦ, ꯃꯌꯥꯝ ꯑꯇꯣꯞꯄꯗ ꯆꯠꯇꯣꯏꯅꯦ ꯍꯧꯖꯤꯛ꯫ ꯍꯦꯚꯤ ꯑꯣꯏꯈ꯭ꯔꯦ꯫ ꯄꯨꯛ ꯊꯟꯕꯅꯦ ꯌꯥꯝꯅ꯫ ꯑꯁ, ꯊꯟꯒꯠꯈ꯭ꯔꯦ, ꯑꯩ ꯂꯦꯡ ꯉꯝꯗꯔꯦ, ꯄꯨꯛ ꯄꯤꯛ ꯊꯟꯈ꯭ꯔꯦ꯫ ꯑꯗꯨꯅꯤꯗꯣ, ꯂꯣꯏꯔꯦ ꯉꯁꯤꯒꯤ ꯆꯥꯕ ꯊꯛꯄ ꯃꯌꯥꯝꯁꯦꯀꯣ꯫ Heavy, heavy, heavy. ꯑꯩꯈꯣꯏ ꯆꯦꯐ ꯅꯤꯀꯦꯁꯁꯨ is still busy. It's about to be 11, 11 ꯇꯥꯔꯦ, ꯊꯦꯡꯁꯨ ꯊꯦꯡꯉꯦꯀꯣ꯫ And I thoroughly enjoyed the food ꯍꯥꯏꯇꯥꯔꯦ꯫ ꯉꯁꯤꯗꯤ ꯃꯨꯚꯤꯒ ꯌꯦꯡꯉꯨꯕꯅꯤꯅꯀꯣ꯫ ꯐꯟ ꯇꯥꯏꯝ, ꯐꯟ ꯗꯦ꯫ ꯑꯩꯈꯣꯏꯒꯤ ꯀꯩꯅꯣ ꯂꯥꯛꯑꯦ, ꯕꯤꯜꯁꯦ ꯁꯤꯗ ꯀꯩꯅꯣꯁꯤꯅꯦ, ꯀꯔꯤꯕ ꯑꯩꯈꯣꯏꯒꯤ ꯉꯥꯔꯨꯕꯥꯛ ꯇꯧꯕ꯫ ꯀꯔꯤꯕ ꯁꯦ? ꯀꯩ ꯍꯥꯏꯅꯤ ꯃꯃꯤꯡꯗꯣ? ꯑꯩꯁꯨ ꯑꯦꯛꯖꯦꯛꯂꯤ ꯔꯤꯀꯣꯜ ꯇꯧ, ꯍꯥ? ꯉꯥꯔꯨꯕꯥꯛ ꯍꯥꯏꯅꯤ꯫ ꯑꯗꯨꯅ ꯑꯃꯨꯕ ꯑꯣꯏꯕꯗꯣ, ꯗꯥꯔꯛ ꯁ꯭ꯃꯣꯀꯤ, ꯁ꯭ꯃꯣꯛ ꯇꯧꯔꯒ ꯗꯥꯔꯛ ꯑꯣꯏꯕꯗꯣ꯫ ꯑꯩꯈꯣꯏ ꯉꯥꯔꯨꯕꯥꯛ ꯍꯥꯏꯇꯥꯔꯦ꯫ ꯉꯥꯔꯨ ꯈꯪꯗꯦꯀꯣ, ꯁꯣꯏꯔꯁꯨ ꯑꯗꯨꯝ ꯍꯥꯏꯕꯤꯔꯛꯑꯣ, ꯑꯩ ꯁꯣꯏꯈꯤꯕ ꯌꯥꯏ, ꯅꯤꯡꯁꯤꯡꯕ ꯊꯣꯛꯇꯕꯩꯅꯦ꯫ ꯍꯥꯡꯇꯣꯛꯑꯀꯥꯟꯗ ꯑꯩꯈꯣꯏ ꯕꯤꯜ ꯑꯃ ꯌꯥꯎꯔꯦ, ꯑꯦꯟ ꯃꯅꯨꯡꯁꯤꯗ ꯑꯩꯈꯣꯏꯒꯤ ꯁꯣꯝꯐ ꯌꯥꯎꯔꯦ, ꯑꯦꯟ ꯃꯦꯡꯒꯣ ꯕꯥꯏꯠ, ꯊꯥꯏꯅꯒꯤ ꯃꯦꯡꯒꯣ ꯕꯥꯏꯠꯇꯨꯅꯦ ꯁꯦ꯫ ꯁꯣ, ꯑꯉꯥꯡ ꯑꯣꯏꯔꯤꯉꯩꯒꯤ ꯃꯦꯡꯒꯣ ꯕꯥꯏꯠꯇꯣ꯫ ꯀꯔꯝꯕꯩꯅꯣ? ꯄꯥꯔꯂꯦꯒꯤ ꯑꯣꯏꯗꯥꯏꯅꯦ ꯃꯦꯡꯒꯣ ꯕꯥꯏꯠꯁꯦ? ꯁꯝꯊꯤꯡ꯫ ꯑꯗ ꯃꯥꯒꯤ ꯍꯦꯟꯇꯥꯛꯀꯤ ꯀꯩꯅꯣꯁꯤꯒ, QR ꯀꯣꯗꯁꯤꯒ ꯌꯥꯎꯔꯦ꯫ That's it.